ꯍꯦꯜꯂꯣ ꯃꯌꯥꯝ, ꯑꯌꯨꯛꯀꯤ ꯆꯥꯛ ꯊꯣꯡꯕ ꯂꯣꯏꯔꯦ꯫ ꯆꯥꯛ ꯊꯣꯡꯕ ꯂꯣꯏꯔ ꯃꯇꯨꯡꯗ ꯑꯩꯁꯦ ꯉꯁꯤꯁꯦ ꯚꯤꯗꯤꯑꯣ ꯅꯝꯒꯦ ꯍꯥꯏꯅ ꯚꯤꯗꯤꯑꯣꯁꯦ ꯅꯝꯃꯛꯄꯅꯤ꯫ ꯑꯗꯣ ꯁꯥꯟꯊꯣꯏꯕꯤ ꯂꯩꯔꯤꯉꯩꯗ 7:30 ꯃꯅꯨꯡꯗ ꯆꯥꯛꯁꯦ ꯁꯨꯝ ꯂꯣꯏꯗꯅꯀꯣ, ꯁ꯭ꯀꯨꯜ ꯅꯪꯅꯕ ꯍꯥꯏꯅ꯫ ꯑꯗꯨꯅ ꯁꯨꯝ ꯍꯧꯖꯤꯛꯁꯦ ꯁꯨꯝ ꯉꯟꯅ ꯊꯣꯡꯗꯣꯛꯅꯤꯡꯕꯒꯤ ꯍꯦꯕꯤꯠꯁꯦ ꯑꯗꯨꯝ ꯑꯣꯏꯔꯦ꯫ ꯑꯗꯣ ꯑꯃꯔꯣꯝꯗ ꯋꯥꯏꯁꯨ ꯁꯪꯉꯦ, ꯑꯉꯥꯡꯁꯨ ꯄꯤꯛꯏꯕꯅꯤꯅ ꯑꯉꯥꯡ ꯂꯧꯕꯤꯅꯕ ꯂꯩꯔꯤꯉꯩꯗ ꯆꯥꯛꯁꯦ ꯁꯠ ꯂꯣꯏꯍꯧꯕ ꯍꯥꯏꯁꯤꯅ ꯌꯥꯝ ꯐꯔꯦ꯫ ꯑꯇꯩ ꯑꯇꯩ ꯊꯕꯛꯇꯤ ꯁꯨꯝ ꯇꯞꯅ ꯁꯨꯝ ꯇꯧꯕ ꯌꯥꯕ ꯉꯥꯛꯇꯅꯤꯅꯀꯣ꯫ ꯑꯗꯣ ꯉꯁꯤꯗꯤ ꯈꯨꯏꯪ ꯑꯃꯁꯨ ꯇꯧꯋꯦ, ꯀꯣꯛꯁꯤꯁꯨ ꯑꯌꯨꯛ ꯉꯟꯇꯥ ꯂꯨꯔꯨꯕꯒꯤ ꯍꯧꯖꯤꯛꯇ ꯊꯥꯗꯣꯔꯛꯏ, ꯆꯣꯠꯂꯤ ꯁꯝꯁꯦ꯫ ꯉꯁꯥꯏꯗꯤ ꯊꯕꯛ ꯇꯧꯔꯨꯕꯅꯤꯅ ꯁꯝꯁꯦ ꯄꯨꯟꯁꯤꯜꯂꯒ ꯂꯩꯔꯨꯏꯗꯅꯀꯣ꯫ ꯂꯩꯆꯤꯜꯁꯨ ꯉꯁꯤꯗꯤ ꯑꯣꯈꯥꯛ ꯀꯨꯏꯅ ꯊꯥꯔꯒ ꯂꯩꯌꯦꯕꯀꯣ꯫ ꯑꯩꯈꯣꯏ ꯃꯆꯥꯗꯣ ꯀꯪ ꯀꯪ ꯇꯧꯔꯣ, ꯀꯪ꯫ ꯅꯨꯡꯗꯥꯡꯗꯤ ꯏꯔꯣꯝꯕ ꯆꯥꯕ ꯌꯥꯝ ꯏꯪꯉꯦ ꯍꯥꯏꯅ ꯍꯋꯥꯏ ꯃꯨꯕꯤꯁꯦ ꯍꯧꯖꯤꯛ ꯑꯣꯏꯅ ꯏꯔꯣꯜꯂꯦ, ꯀꯥꯡꯉꯧ ꯑꯃ ꯇꯧꯔꯦ, ꯑꯗꯨꯃꯥꯏꯅ ꯂꯣꯏꯁꯜꯂꯦ꯫ ꯍꯥꯏ ꯃꯆꯥ꯫ ꯇꯧꯔꯤꯁꯦ ꯌꯦꯡꯉꯨ꯫ ꯇꯧꯔꯤꯁꯦ ꯌꯦꯡꯉꯨ꯫ ꯇꯧꯔꯤꯁꯦ ꯌꯦꯡꯉꯨ꯫ ꯍꯩꯁ, ꯃꯥꯏ ꯄꯥꯛꯄꯤ, ꯃꯤꯅ ꯃꯥꯏ ꯄꯥꯛꯄꯤ, ꯃꯥꯏ ꯄꯥꯛꯄꯤ ꯍꯥꯏꯅ ꯃꯥꯏꯁꯦ ꯄꯥꯛꯏ ꯍꯥꯏꯅ꯫ ꯃꯥꯏ ꯄꯥꯛꯄꯤ, ꯃꯥꯏ ꯄꯥꯛꯄꯤ ꯍꯥꯏꯅ ꯃꯤꯡꯁꯦ ꯆꯠꯇꯣꯔꯕ ꯀꯩꯅꯣꯝ ꯇꯧꯋꯦ ꯃꯥꯁꯦ꯫ ꯑꯩꯃꯥ, ꯄꯥ ꯍꯥꯏꯅꯦ ꯃꯥꯁꯨ꯫ ꯃꯥꯏ ꯄꯥꯛꯄꯤ, ꯃꯥꯏ ꯄꯥꯛꯄꯤ ꯍꯥꯏꯅ ꯍꯥꯏꯕ꯭ꯔꯥ? ꯄꯥ꯫ ꯑꯉꯥꯡꯁꯨ ꯉꯔꯥꯡꯗꯤ ꯂꯨꯖꯕꯤꯔꯦ, ꯉꯁꯤꯗꯤ ꯂꯨꯖꯕꯤꯔꯔꯣꯏ, ꯏꯪꯕꯅꯤꯅꯀꯣ꯫ ꯅꯨꯡꯇꯤꯒꯤꯗꯤ ꯂꯨꯖꯕꯤꯗꯦꯕꯀꯣ, ꯅꯣꯡꯃ ꯂꯦꯞꯄ ꯅꯣꯡꯃ ꯑꯗꯨꯃꯥꯏꯅ ꯂꯨꯖꯕꯤ꯫ ꯅꯞꯁꯦ ꯍꯦꯛꯇ ꯆꯣꯔꯛꯏꯕ ꯅꯠꯇ꯭ꯔꯗꯤ ꯅꯥꯗ꯭ꯔꯒ ꯂꯣꯏꯔꯦ꯫ ꯅꯥꯔꯗꯤ ꯌꯥꯝꯅ ꯋꯥꯏ꯫ ꯑꯗꯩꯗꯤ ꯀꯞꯊꯣꯔꯛꯄꯗ ꯃꯈꯣꯟꯁꯤꯁꯨ ꯌꯥꯝꯅ ꯂꯥꯎ ꯍꯧꯋꯦꯕꯀꯣ, ꯑꯁ ꯇꯥꯅꯤꯡꯗꯕꯤꯗꯣ ꯑꯣꯏꯌꯦꯕꯀꯣ꯫ ꯑꯗꯨꯗꯨꯅ ꯅꯥꯗ꯭ꯔꯒ ꯂꯣꯏꯔꯦ ꯍꯥꯏꯁꯤꯅꯤ꯫ ꯇꯧꯔꯤꯁꯦ ꯌꯦꯡꯉꯨ꯫ ꯃꯆꯨ꯫ ꯃꯌꯥꯝ, ꯑꯁꯤꯒꯤ ꯕꯦꯗꯁꯤꯠꯁꯦ ꯑꯩꯅ ꯍꯟꯗꯛꯇꯤꯀꯣ ꯄ꯭ꯂꯦꯟ ꯑꯣꯏꯅ ꯇꯧꯔꯦꯕꯀꯣ꯫ ꯄ꯭ꯂꯦꯟꯁꯤꯁꯨ ꯅꯥꯟꯅ ꯎꯒꯅꯤ ꯍꯥꯏꯅ ꯑꯩꯅ ꯑꯃꯈꯛꯇꯤ ꯄ꯭ꯔꯤꯟ ꯆꯦꯕꯅꯤꯅ ꯑꯃꯗꯤ ꯄ꯭ꯂꯦꯟ ꯇꯧꯔꯒ ꯌꯦꯡꯒꯦ, ꯀꯃꯥꯏꯅ ꯇꯧꯏ ꯌꯦꯡꯒꯦ ꯍꯥꯏꯅ ꯇꯧꯕꯅꯦꯕꯀꯣ꯫ ꯑꯗꯣ ꯄ꯭ꯂꯦꯟꯁꯤꯁꯨ ꯌꯥꯝ ꯅꯥꯜꯂꯤ, ꯑꯗꯨꯒ ꯑꯁꯤ ꯀꯣꯐꯤ ꯀꯂꯔꯁꯦ ꯑꯩꯅ ꯌꯥꯝ ꯄꯥꯝꯃꯦꯕꯀꯣ꯫ ꯑꯗꯨꯅ ꯀꯣꯐꯤ ꯀꯂꯔꯁꯤꯅ ꯐꯁꯨ ꯐꯖꯔꯝꯃꯤ꯫ ꯑꯩꯈꯣꯏ ꯃꯆꯥ ꯇꯧꯔꯤꯁꯦ ꯌꯦꯡꯉꯨ꯫ ꯀꯥꯏ? ꯍꯥꯎꯕꯤꯗꯤ? ꯍꯥꯎꯕꯤꯗꯤ ꯀꯗꯥꯏ? ꯍꯥꯎꯕꯤ ꯀꯗꯥꯏꯅꯣ? ꯀꯥꯏꯅꯣꯅꯦ ꯍꯥꯎꯕꯤꯗꯣ? ꯃꯆꯤꯟꯁꯦ ꯄꯣꯝꯊꯣꯛꯏꯁꯦ ꯀꯩꯅꯣ? ꯃꯆꯤꯟ ꯄꯣꯝꯕꯤ ꯑꯃ ꯀꯟꯅ ꯇꯧꯔꯛꯏꯕ꯫ ꯃꯆꯤꯟꯁꯦ ꯄꯣꯝꯊꯣꯛꯑꯒ ꯆꯥꯎꯊꯣꯛꯑꯅꯦꯕꯀꯣ꯫ ꯁꯨꯃꯥꯏꯅ ꯃꯥꯅ ꯇꯧꯔꯤꯁꯦ꯫ ꯀꯥꯏꯅꯣ? ꯃꯃꯥꯗ ꯄꯤꯔꯛꯑꯣ, ꯍꯥꯎꯕꯤꯗꯣ ꯈꯣꯛꯄꯤꯔꯛꯀꯦ꯫ ꯍꯥꯎꯕꯤꯗꯣ ꯈꯣꯛꯄꯤꯔꯛꯀꯦ ꯀꯗꯥꯏ? ꯍꯥꯎꯕꯤꯗꯣ ꯈꯣꯛꯄꯤꯔꯛꯀꯦ, ꯆꯥꯁꯤ꯫ ꯈꯤꯇꯪ ꯆꯥꯒꯦ꯫ ꯀꯞꯁꯟꯅꯕꯒ ꯂꯥꯎꯁꯟꯅꯕꯒ ꯍꯩꯕꯁꯤꯗꯤ꯫ ꯀꯗꯥꯏ? ꯄꯤꯔꯣ ꯀꯗꯥꯏ? ꯄꯤꯔꯣ ꯃꯃꯥꯗ꯫ ꯀꯥꯏꯅꯣꯅꯦ? ꯏꯁ, ꯀꯥꯏꯅꯣꯅꯦ? ꯑꯩꯈꯣꯏ ꯕꯆꯥꯗ ꯑꯁꯤꯒꯤ ꯕ꯭ꯔꯥꯎꯟ ꯀꯂꯔ ꯁꯨꯠꯁꯦ ꯌꯥꯝ ꯐꯖꯅ ꯆꯥꯟꯅꯔꯝꯃꯦ, ꯈꯣꯡꯒ꯭ꯔꯥꯎ ꯐꯨꯔꯤꯠꯁꯦ꯫ ꯌꯥꯝ ꯄꯛꯆꯕꯅ ꯂꯣꯏꯔꯝꯃꯦ ꯇꯨꯄꯤꯒ ꯎꯞꯄꯁꯦꯀꯣ꯫ ꯕꯥꯏ ꯇꯧꯔꯣ, ꯕꯥꯏ ꯇꯧꯔꯣꯅꯦ, ꯕꯥꯏ ꯕꯥꯏ꯫ ꯃꯄꯥ ꯊꯕꯛ ꯆꯠꯈ꯭ꯔꯒꯀꯣ, ꯒꯥꯔꯤ ꯊꯧꯗꯣꯛꯈꯤꯕꯗꯅꯦ ꯋꯥ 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 ꯀꯞꯍꯧꯕ ꯋꯥꯅꯤ꯫ ꯍꯧꯖꯤꯛꯇꯩꯒ ꯑꯁꯨꯃꯥꯏꯅ ꯀꯞꯄꯤꯒ ꯀꯟꯅ ꯍꯧꯔꯦꯕ ꯄꯤꯛꯏꯕ ꯃꯥꯅ꯫ ꯈꯔ ꯆꯥꯎꯔꯛꯑꯗꯤ ꯂꯣꯏꯕꯩ ꯋꯥꯔꯤ ꯂꯩ꯫ ꯒꯥꯔꯤ ꯇꯣꯡꯕ ꯈꯨꯄꯥꯝ ꯑꯃ ꯇꯧꯋꯦꯕ꯫ ꯁꯦ, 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 ꯑꯗꯨꯗ ꯄꯨꯊꯈꯤꯅꯤ ꯁꯣꯝꯗ꯫ ꯁꯣꯝꯗ, ꯁꯣꯝꯗ꯫ ꯁꯣꯝꯗ ꯂꯥꯛꯑꯣ꯫ ꯍꯥꯎꯕꯤꯗꯣ ꯆꯥꯔꯁꯤ, ꯈꯣꯛꯄꯤꯔꯒꯦ, ꯄꯤꯔꯛꯑꯣ꯫ ꯍꯥꯎꯕꯤꯗꯣ ꯆꯥꯔꯁꯤ, ꯈꯣꯛꯄꯤꯔꯒꯦ꯫ ꯏꯁ, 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 ꯀꯩꯗꯧꯔꯤꯅꯣ ꯑꯗꯨꯕꯣ? ꯀꯩꯗꯧꯔꯤꯅꯣꯅꯦ? ꯑꯛ ꯑꯛꯁꯨ ꯇꯧꯔꯤ꯫ ꯆꯥꯔꯣꯏꯗ꯭ꯔꯣ? ꯆꯥꯕꯒꯁꯤꯅ ꯄꯥꯝꯃꯤꯕ ꯆꯥꯕ ꯈꯨꯗꯤꯡꯒꯤ ꯂꯣꯏ ꯌꯥꯎꯏ꯫ ꯄꯣꯠ ꯑꯃ ꯁꯥꯏꯕ ꯌꯥꯗꯦ, ꯄ꯭ꯔꯦꯛ ꯄ꯭ꯔꯥꯛ ꯂꯥꯎꯕ ꯌꯥꯗꯦ꯫ ꯀꯃꯥꯏꯅ ꯇꯧꯔꯤꯅꯣ ꯈꯪꯗꯦ꯫ ꯃꯥꯏ ꯃꯃꯥꯡꯗꯒ ꯄꯣꯠꯀ ꯆꯥꯒꯗꯕ ꯇꯟꯁꯜꯂꯛꯑꯦ, ꯆꯥꯅꯤꯡꯕꯗꯣ ꯎꯕꯗ꯫ ꯑꯩꯈꯣꯏ ꯃꯆꯥ ꯑꯩꯈꯣꯏꯅꯤ ꯀꯪꯂꯥ ꯀꯕꯣꯛ ꯆꯥꯃꯤꯟꯅꯔꯤ꯫ ꯌꯥꯝ ꯍꯥꯎꯋꯦ, ꯑꯩꯗꯤ ꯀꯪꯂꯥ ꯀꯕꯣꯛꯁꯦ ꯄꯥꯝꯃꯦ꯫ ꯂꯥꯎ ꯀꯥꯊꯣꯛꯀꯣ꯫ ꯍꯥꯎꯋꯤꯍꯦ꯫ ꯆꯪꯉꯨ ꯑꯗꯨꯒ ꯄꯥꯏꯔꯨꯅꯣ꯫ ꯀꯩꯗꯧꯔꯤꯅꯣꯅꯦ? ꯀꯩꯗꯧꯔꯤꯕ? ꯀꯩꯗꯧꯔꯤꯕ ꯁꯤꯒ? ꯅꯣꯛꯁꯜꯂꯤꯕ? ꯃꯦꯠꯂꯨꯅꯨ, ꯃꯦꯠꯂꯨꯅꯨ꯫ ꯑꯩ ꯃꯅꯤꯡ ꯂꯥꯛꯑꯣ꯫ ꯂꯥꯛꯑꯒꯦ ꯂꯥꯛꯑꯣ꯫ ꯂꯥꯛꯑꯣ, ꯍꯧꯒꯠꯂꯣ꯫ ꯃꯌꯥꯝ ꯐꯤ ꯈꯔ ꯁꯨꯔꯨꯈꯤꯒꯦ꯫ ꯑꯩꯈꯣꯏ ꯃꯆꯥꯁꯦ ꯋꯥꯀꯔꯗ ꯉꯥꯏꯍꯥꯛ ꯅꯨꯡꯁꯥꯗ ꯊꯝꯃꯨꯈꯤꯒꯦꯕꯀꯣ꯫ ꯆꯦꯡꯒꯁꯦ ꯊꯣꯛꯑꯁꯤ ꯃꯄꯥꯟꯗ ꯑꯃꯨꯛꯀꯣ꯫ ꯃꯌꯥꯝ, ꯑꯁꯤꯒꯤ ꯂꯐꯣꯏꯁꯦ ꯑꯩꯈꯣꯏꯒꯤ ꯄꯥꯟꯖꯕꯅꯦꯕꯀꯣ, ꯉꯁꯤ ꯍꯦꯛꯇꯣꯛꯑꯦ꯫ ꯑꯗꯨ ꯑꯣꯏꯔꯒ ꯃꯨꯟꯅꯕ ꯑꯣꯝꯃꯒ ꯊꯝꯃꯅꯤ꯫ ꯌꯥꯝ ꯐꯖꯕꯅ ꯂꯐꯣꯏꯁꯦ ꯈꯨꯆꯥꯎ ꯑꯃ ꯇꯧꯋꯦ꯫ ꯃꯌꯥꯝ ꯐꯤ ꯁꯨꯕ ꯂꯣꯏꯔꯦ꯫ ꯑꯗꯣ ꯕꯆꯥ ꯍꯧꯖꯤꯛ ꯆꯥꯛ ꯄꯤꯖꯔꯅꯤ꯫ ꯗꯁꯀꯨꯁ ꯑꯉꯥꯟꯕꯒ ꯊꯨꯝ ꯈꯤꯇꯪꯒ ꯆꯥꯛꯀ ꯇꯧꯔꯒ ꯃꯥ ꯌꯥꯝ ꯄꯥꯝꯖꯩꯌꯦꯕꯀꯣ꯫ ꯃꯌꯥꯝ ꯆꯥꯛ ꯆꯥꯕ ꯇꯣꯛꯑꯦ, ꯀꯣꯟꯗꯤ ꯐꯦꯡꯗ꯭ꯔꯤ꯫ ꯑꯩꯈꯣꯏ ꯃꯆꯥꯁꯦ ꯇꯨꯝꯅꯤꯡꯉꯦ ꯍꯥꯏꯅ ꯁꯨꯝꯕꯤꯔꯝꯕꯅꯦꯕꯀꯣ, ꯑꯗꯨꯒ ꯍꯧꯖꯤꯛꯇ ꯇꯨꯝꯈꯤꯕꯗ ꯉꯥꯏꯔꯤ꯫ ꯑꯩ ꯍꯧꯖꯤꯛ ꯃꯥ ꯇꯨꯝꯃꯤꯉꯩꯁꯤꯗ ꯀꯣꯟ ꯐꯦꯡꯗꯣꯛꯎꯔꯅꯤ꯫ ꯃꯃꯥꯁꯨ ꯍꯤꯡꯒꯣꯜꯒꯤ ꯊꯕꯛ ꯀꯟꯅ ꯀꯜꯂꯤ, ꯍꯤꯟꯖꯥꯡ ꯅꯥꯄꯤ ꯊꯥ ꯈꯣꯠꯅꯀꯣ, ꯑꯗꯨꯅ ꯈꯔ ꯆꯤꯜꯂꯦꯕꯀꯣ꯫ ꯕꯨꯕꯣꯛꯅ ꯉꯥꯏꯍꯥꯛ ꯉꯥꯏꯍꯥꯛ ꯁꯪꯕꯤ, ꯑꯗ ꯕꯨꯕꯣꯛꯁꯨ ꯃꯅꯤꯡ ꯊꯣꯛꯈꯤ ꯃꯥꯜꯂꯦ꯫ ꯑꯩ ꯀꯣꯟ ꯐꯦꯡꯉꯨꯈꯤꯒꯦ ꯍꯧꯒꯠꯂꯛꯇ꯭ꯔꯤꯉꯩꯁꯤꯗ꯫ ꯀꯣꯟꯁꯨ ꯐꯦꯡꯕ ꯂꯣꯏꯔꯦ, ꯐꯤꯁꯨ ꯉꯟꯅ ꯁꯨꯗꯣꯛꯑꯕꯅꯤ, ꯉꯟꯅ ꯁꯨꯝ ꯀꯪꯉꯝꯃꯦ꯫ ꯅꯤꯡꯊꯝꯊꯥ ꯃꯇꯝꯅꯤꯅ ꯁꯠ ꯁꯠ ꯁꯨꯝ ꯁꯨꯗꯣꯛꯑꯦꯕ ꯑꯩꯗꯤ ꯆꯥꯛꯄꯨ ꯂꯣꯏꯔꯗꯤꯀꯣ꯫ ꯁꯨꯝ ꯐꯤ ꯇꯤꯡꯁꯜꯂꯅꯤ, ꯁꯨꯗꯣꯛꯑꯅꯤ, ꯗ꯭ꯔꯥꯏ ꯇꯧꯊꯣꯛꯑꯅꯤ, ꯌꯥꯡꯅ ꯁꯨꯝ ꯀꯪꯉꯦ꯫ ꯐꯤ ꯇꯧꯒꯗꯕ ꯊꯕꯛꯁꯦ ꯂꯩꯔꯗꯤ ꯅꯝꯁꯤꯜꯂ ꯊꯝꯕꯁꯦ ꯅꯨꯡꯉꯥꯏꯇꯦ꯫ ꯌꯥꯡꯅ ꯂꯣꯏꯊꯣꯛꯏꯉꯩ ꯑꯩꯈꯣꯏ ꯏꯁꯥꯗꯁꯨ ꯀꯣꯝꯃꯤꯗꯅ ꯇꯧꯒꯗꯕꯩ ꯇꯧꯒꯗꯕ꯫ ꯑꯗꯨꯒ ꯑꯉꯥꯡ ꯇꯨꯝꯃꯤꯉꯩꯗ ꯂꯣꯏꯁꯤꯜꯍꯧꯕ, ꯑꯉꯥꯡꯁꯦ ꯃꯤꯅ ꯄꯥꯏꯕꯤꯔꯤꯉꯩꯗ ꯂꯣꯏꯁꯤꯜꯍꯧꯕ ꯍꯥꯏꯅ ꯑꯗꯨꯃꯥꯏꯅ ꯇꯧꯔꯤꯉꯩꯗꯀꯣ꯫ ꯑꯗꯨꯒ ꯍꯥꯟꯅꯗꯤ ꯆꯥꯛꯀ ꯇꯣꯛꯑꯒ ꯉꯥꯏꯍꯥꯛꯇꯁꯨ ꯇꯨꯝꯕ ꯐꯪꯉꯝꯃꯤ꯫ ꯑꯗꯨ ꯂꯣꯏꯔꯒ ꯅꯨꯡꯊꯤꯟꯒꯤ, ꯅꯨꯡꯗꯥꯡꯒꯤ ꯊꯕꯛ ꯑꯃꯨꯛ ꯍꯧꯔꯛꯇꯣꯏꯅꯤꯗꯅꯀꯣ꯫ ꯍꯧꯖꯤꯛꯇꯤ ꯑꯃꯨꯛꯇꯣ ꯑꯃꯨꯛ ꯐꯪꯗ꯭ꯔꯦ ꯍꯥꯏꯕꯒ ꯃꯥꯟꯅꯔꯦ, ꯇꯥꯟꯖꯥ ꯌꯦꯡꯉꯒ ꯇꯨꯝꯕ ꯍꯥꯏꯗꯨꯅꯤꯀꯣ꯫ ꯃꯣꯏꯅ ꯌꯥꯝ ꯀꯨꯏꯅ ꯇꯨꯝꯈ꯭ꯔꯒꯗꯤ ꯑꯗꯨ ꯃꯥ ꯇꯨꯝꯃꯤꯉꯩꯗ ꯂꯣꯏꯁꯤꯜꯍꯧꯕ ꯍꯥꯏꯅ ꯇꯧꯔꯤꯉꯩꯗ ꯂꯣꯏꯁꯤꯜꯂꯅꯤ꯫ ꯑꯗꯩꯗꯤ ꯍꯧꯒꯠꯂꯛꯑꯅꯤ, ꯑꯩꯈꯣꯏꯅ ꯄꯣꯊꯥꯒꯗꯕ ꯃꯇꯝꯗꯣ ꯑꯣꯏꯅ ꯐꯪꯉꯔꯣꯏ, ꯑꯉꯥꯡ ꯁꯦꯟꯅꯔ ꯂꯩꯔꯅꯤ꯫ ꯑꯗꯨꯅꯤ ꯃꯃꯥ ꯑꯃ ꯑꯣꯏꯔꯛꯄꯩ ꯔꯦꯁꯄꯣꯟꯁꯤꯕꯤꯂꯤꯇꯤꯁꯦꯀꯣ꯫ ꯑꯩꯁꯦ ꯌꯨꯝꯗ ꯂꯩꯔꯛꯏꯕ ꯃꯑꯣꯡꯗꯨꯒ ꯁꯤꯒ ꯂꯥꯛꯄ ꯄꯨꯔꯥ ꯆꯦꯟꯖꯅꯦꯕ꯫ ꯑꯩꯈꯣꯏ ꯆꯤꯆꯦꯅ ꯑꯩꯅ ꯇꯧꯔꯤ ꯃꯌꯥꯝꯁꯦ ꯎꯔꯒ ꯉꯛꯆꯔꯤꯕꯀꯣ꯫ ꯃꯥꯏ ꯃꯃꯤꯠꯃꯛꯇ ꯁꯨꯝ ꯆꯥꯎꯔꯛꯄꯅꯤꯅ ꯑꯩꯁꯦ ꯌꯨꯝꯗ ꯌꯥꯝꯅ ꯊꯕꯛ ꯀꯩꯀꯥꯁꯦ ꯌꯥꯎꯖꯔꯛꯇꯦ꯫ ꯃꯃꯥꯒ ꯆꯤꯆꯦꯅ ꯑꯌꯥꯝꯕꯅ ꯇꯧꯋꯦꯕ꯫ ꯑꯩꯅ ꯑꯇꯣꯝꯕꯤꯒ ꯑꯣꯏꯔꯛꯄꯒ ꯈꯔ ꯑꯩꯒꯤ ꯇꯥꯟꯖꯥꯗꯣ ꯂꯥꯛꯆꯗꯕ ꯍꯥꯏꯇꯥꯔꯦ꯫ ꯑꯗꯣ ꯃꯇꯝꯒꯤ ꯃꯇꯨꯡ ꯏꯟꯅ ꯑꯩꯁꯨ ꯇꯞ ꯇꯞꯅ ꯂꯣꯏ ꯄꯨꯝꯅꯃꯛ ꯍꯩꯅꯕ ꯏꯁꯥꯅꯁꯨ ꯍꯣꯠꯅꯖꯔꯒ ꯁꯨꯝ ꯑꯩꯅ ꯉꯝꯖꯕꯗꯣ ꯂꯣꯏꯅ ꯇꯧꯖꯩ꯫ ꯃꯤ ꯄꯨꯝꯅꯃꯛ ꯄꯔꯐꯦꯛ ꯍꯥꯏꯕꯗꯨꯗꯤ ꯀꯅꯥꯝꯁꯨ ꯌꯥꯎꯄꯗ ꯌꯦꯡꯁꯜꯂꯨꯔꯒꯗꯤ ꯃꯤ ꯄꯨꯝꯅꯃꯛ ꯂꯣꯏ ꯑꯁꯣꯏꯕ ꯊꯤꯕ ꯐꯪꯉꯛꯀꯅꯦꯕꯀꯣ꯫ ꯑꯗꯣ ꯃꯇꯝꯒꯤ ꯃꯇꯨꯡ ꯏꯟꯅ ꯁꯨꯝ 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 ꯍꯩꯔꯛꯀꯗꯕ ꯉꯥꯛꯇꯅꯤ꯫ ꯀꯅꯥꯝ ꯍꯩꯔꯒ ꯊꯣꯛꯂꯛꯄ ꯑꯝꯇ ꯌꯥꯎꯕꯗꯦꯀꯣ꯫ ꯑꯗꯨꯅꯤꯗ꯫ ꯑꯗꯣ ꯉꯁꯤ ꯗꯣꯟꯆꯥ ꯍꯣꯏꯁꯨ ꯕꯦꯗꯁꯤꯠꯁꯦ, ꯑꯩꯒꯤ ꯕꯦꯗꯁꯤꯠꯁꯦ, ꯃꯣꯟ ꯃꯣꯟ ꯂꯥꯎꯕꯤꯁꯦ, ꯑꯁꯤꯁꯦ ꯎꯕꯗ ꯄꯥꯝꯃꯦ, ꯀꯥꯏꯗꯩꯅꯣ ꯍꯥꯏꯅ ꯍꯪꯕꯀꯣ꯫ ꯑꯩꯅ ꯑꯣꯟꯂꯥꯏꯟꯗꯩꯅꯦ, ꯆꯦꯜꯂꯤꯅꯦ ꯑꯗꯨꯃꯥꯏꯅ ꯍꯥꯏꯕꯗꯣ ꯃꯣꯏꯁꯨ ꯆꯦꯟꯕꯤꯌꯨ ꯍꯥꯏꯅꯀꯣ꯫ ꯗꯣꯟꯆꯥꯒꯤꯁꯨ ꯏꯆꯦ ꯑꯃꯒꯤꯁꯨ ꯆꯦꯜꯂꯦ, ꯉꯁꯤ ꯄꯨꯟꯅ ꯁꯨꯝ ꯂꯥꯛꯇꯣꯔꯤꯕꯀꯣ꯫ ꯑꯗꯣ ꯗꯣꯟꯆꯥꯒꯤꯗ ꯑꯃꯨꯛ ꯑꯩꯅ ꯁꯨꯝ ꯋꯤꯁ ꯂꯤꯁ ꯊꯝꯍꯧꯕ, ꯕ꯭ꯂꯨꯗ ꯋꯥꯏꯠꯅ ꯇꯧꯕ ꯌꯥꯝ ꯐꯖꯩꯕ ꯑꯗꯨꯝ ꯃꯆꯨꯗꯨꯁꯨ꯫ ꯑꯗꯨꯅ ꯗꯣꯟꯆꯥꯒꯤ ꯆꯦꯟꯕꯤꯈ꯭ꯔꯦ꯫ ꯑꯩꯒꯤ ꯒ꯭ꯔꯤꯟꯒ ꯆꯞ ꯃꯥꯟꯅꯕꯗꯨꯅ ꯏꯆꯦ ꯑꯃꯗꯨꯒꯤ ꯆꯦꯟꯕꯤꯈ꯭ꯔꯦꯕꯀꯣ꯫ ꯑꯩꯈꯣꯏ ꯃꯆꯥ ꯍꯧꯒꯠꯂꯛꯑꯦ꯫ ꯃꯌꯥꯝ, ꯚꯤꯗꯤꯑꯣꯁꯤꯗꯒꯤ ꯃꯔꯛ ꯈꯔ ꯊꯠꯆꯔꯛꯀꯦ꯫ ꯃꯌꯥꯝ, ꯗꯤꯁꯥꯅꯣ ꯄꯥꯁꯇꯥꯁꯤꯅ ꯅꯨꯡꯊꯤꯟ ꯋꯥꯏꯔꯝꯗ ꯆꯥꯕꯗꯁꯨ ꯌꯥꯝꯅ ꯍꯥꯎꯕꯅꯤ꯫ ꯏꯁꯥ ꯏꯁꯥꯒꯤ ꯄꯥꯝꯖꯕ ꯔꯦꯁꯤꯄꯤꯗ ꯍꯧꯖꯕꯁꯨ ꯌꯥꯔꯦ꯫ ꯑꯗꯣ ꯃꯌꯥꯝ, ꯑꯁꯤꯒꯤ ꯗꯤꯁꯥꯅꯣ ꯄꯥꯁꯇꯥꯁꯤꯅ 100% ꯑꯗꯨꯝ ꯋꯤꯠ ꯃꯥꯏꯗꯥꯅ ꯁꯦꯝꯕ ꯄꯥꯁꯇꯥꯗꯣ ꯅꯠꯇꯦꯕꯀꯣ꯫ ꯑꯁꯤꯁꯤꯅ 100% vegetarian, zero cholesterol, trans fat free ꯑꯣꯏ, ꯄꯔꯐꯦꯛ 7 ꯁꯥꯏꯖ ꯑꯣꯏ꯫ ꯃꯌꯥꯝ, ꯑꯩꯒꯤ ꯗꯦꯁꯀ꯭ꯔꯤꯞꯁꯟꯗ ꯂꯤꯡꯛ ꯍꯥꯞꯆꯔꯝꯒꯦ, ꯃꯌꯥꯝꯁꯨ ꯆꯪꯉꯒ ꯄꯔꯆꯦꯁ ꯇꯧꯕꯤꯔꯒ ꯆꯥꯕꯤꯌꯨ꯫ ꯍꯦꯜꯂꯣ ꯃꯌꯥꯝ, ꯃꯌꯥꯝ, ꯉꯁꯤꯗꯤ ꯃꯆꯥ ꯂꯨꯖꯕꯤꯔꯦ, ꯀꯩꯀꯩ ꯇꯧꯕꯤꯔꯦ꯫ ꯉꯁꯤꯗꯤ ꯃꯥꯒꯤ 11 ꯃꯟꯁ ꯀꯝꯄ꯭ꯂꯤꯠ ꯑꯣꯏꯔꯅꯤ, ꯑꯗꯨꯒꯤ ꯐꯣꯇꯣꯁꯨꯠꯁꯨ ꯀꯥꯞꯇꯣꯏꯅꯦ ꯍꯧꯖꯤꯛꯀꯣ꯫ ꯍꯥꯏ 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 ꯇꯧꯔꯣ꯫ ꯍꯥꯏ ꯃꯌꯥꯝ꯫ ꯍꯥꯏ ꯍꯥꯏ ꯇꯧꯔꯤꯁꯨ꯫ ꯂꯦꯡꯕꯁꯤꯅ ꯀꯥꯞꯄ ꯌꯥꯗꯣꯏꯔꯥ ꯌꯥꯔꯣꯏꯗꯣꯏꯔꯥ ꯈꯪꯗꯦ꯫ ꯃꯃꯥꯡꯒꯤ 10ꯒꯤ ꯀꯥꯞꯈꯤꯕꯗꯨꯁꯨ ꯌꯥꯝ ꯁꯥꯊꯤꯅ ꯋꯥꯅ ꯐꯣꯇꯣ ꯑꯅꯤꯈꯛ ꯊꯣꯛꯈꯤꯕꯅꯤ꯫ ꯄꯣꯠꯁꯦ ꯍꯦꯛꯇ ꯄꯥꯏꯈꯤꯗꯦ ꯇꯧꯕꯀꯣ, ꯑꯩꯅ ꯁꯦꯝ ꯁꯥꯔ ꯊꯝꯕꯁꯦꯀꯣ꯫ ꯀꯥꯞꯅꯕ ꯇꯧꯔꯒꯦ, ꯌꯥꯕ꯭ꯔꯥ ꯌꯦꯡꯒꯦꯀꯣ꯫ ꯑꯁꯤꯒꯤ ꯕꯦꯗꯁꯤꯠꯁꯦ ꯋꯥꯟ ꯀꯂꯔ ꯑꯣꯏꯕꯅꯤꯅ ꯐꯤ ꯃꯊꯛꯇ ꯑꯇꯩ ꯊꯥꯖꯜꯂꯔꯣꯏꯒꯦ, ꯑꯁꯤꯗ ꯁꯨꯝ ꯍꯤꯞꯍꯜꯂꯒꯦꯕꯀꯣ꯫ ꯑꯗꯨꯒ 11ꯒꯁꯦ ꯀꯩꯅ ꯁꯦꯝꯗꯣꯏꯅꯣ? ꯁꯨꯝ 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 ꯊꯥ ꯈꯨꯗꯤꯡꯒꯤ ꯑꯃꯃꯝ ꯁꯦꯝꯃꯛꯄꯅꯤꯅ ꯑꯥꯏꯗꯤꯌꯥꯒꯁꯦ ꯊꯣꯛꯇ꯭ꯔꯦ꯫ ꯃꯄꯥꯟ ꯊꯣꯛꯎꯔꯒ ꯄꯣꯠ ꯆꯩ ꯂꯩꯕꯗꯨꯁꯨ ꯅꯠꯇꯕꯅꯤꯅꯀꯣ꯫ ꯑꯗꯣ ꯁꯤꯝꯄꯜꯗ ꯁꯨꯝ ꯇꯧꯔꯒꯦꯕꯀꯣ꯫ ꯑꯁꯤꯒꯤ ꯀꯂꯔꯤꯡ ꯄꯦꯟ ꯑꯅꯤꯈꯛꯁꯦ ꯑꯣꯏꯅ ꯁꯨꯝ ꯁꯨꯃꯥꯏꯅ ꯊꯝꯃꯒꯦ, ꯃꯆꯨ ꯃꯆꯨ ꯑꯣꯏꯅꯁꯨ ꯎꯔꯦ꯫ ꯑꯩꯈꯣꯏ ꯃꯆꯥ ꯑꯆꯥꯄꯣꯠ ꯄꯥꯏꯍꯜꯂꯤ꯫ ꯑꯩꯈꯣꯏ ꯀꯇꯔ, ꯃꯈꯥꯗ ꯂꯩꯕꯅꯤ꯫ ꯀꯗꯥꯏꯋꯥꯏ ꯂꯩꯒꯦ? ꯑꯗꯨ ꯈ꯭ꯋꯥꯏ ꯂꯥꯁꯇ ꯂꯩꯕꯗꯤ꯫ ꯁꯣꯝ ꯅꯥꯀꯟꯗ ꯂꯩꯇ꯭ꯔꯣ? ꯁꯤ ꯑꯝꯇ ꯇꯧꯁꯤ ꯂꯥꯎ꯫ ꯇꯧꯅꯤ, ꯑꯩ ꯁꯤ ꯍꯤꯞꯄꯨ ꯌꯥꯗ꯭ꯔꯦꯕ ꯁꯦ ꯍꯧꯖꯤꯛꯀꯥꯟ꯫ ꯆꯥꯎꯔꯕꯅꯤꯅ ꯂꯦꯡꯉꯦꯕ꯫ ꯍꯥꯎꯕꯤ ꯈꯣꯛꯇꯣꯔꯛꯑꯒꯦ, ꯃꯃꯥ꯫ ꯍꯥꯎꯕꯤ ꯈꯣꯛꯇꯣꯔꯛꯑꯒꯦꯁꯦ꯫ ꯃꯥꯅ ꯄꯥꯝꯖꯕ ꯑꯆꯥꯄꯣꯠꯅꯦ ꯁꯦ꯫ ꯌꯥꯝ ꯀꯟꯅ ꯊꯨꯝꯕꯗꯣ ꯑꯣꯏꯗꯦ꯫ ꯌꯥꯝ ꯊꯣꯠꯄ꯫ ꯌꯥꯝ ꯁꯥꯡꯅꯒ ꯄꯤꯖꯗꯦ, ꯑꯉꯥꯡꯅꯤꯅꯀꯣ꯫ ꯌꯥꯝ ꯄꯤꯖꯕ ꯐꯠꯇꯦ꯫ ꯑꯗꯨꯒ ꯑꯩꯒꯤ ꯍꯥꯟꯅꯒꯤ ꯐꯣꯟꯁꯤꯗꯩ ꯁꯤꯗ ꯂꯩꯌꯨꯀꯣ, ꯂꯦꯡꯉꯅꯨ꯫ ꯐꯣꯇꯣ ꯆꯥꯝꯊꯣꯛꯄꯤꯒꯦ ꯃꯃꯥꯅ꯫ ꯃꯌꯥꯝ ꯀꯥꯞꯄꯤꯔꯒꯦ꯫ ꯐꯖꯩ, ꯍꯥꯎꯕꯤ ꯆꯥꯔꯣ꯫ ꯍꯥꯎꯕꯤ ꯆꯥꯔꯣ꯫ ꯑꯃ ꯇꯧꯔꯣꯀꯣ, ꯌꯦꯡꯉꯣ ꯃꯃꯥꯗ꯫ ꯌꯦꯡꯉꯣ꯫ ꯑꯆꯥ꯫ ꯅꯣ, ꯅꯣ꯫ ꯅꯣ, ꯅꯣ꯫ ꯑꯆꯥꯅꯦ꯫ ꯁꯦ, ꯁꯦ, ꯁꯦ꯫ ꯍꯥꯎꯕꯤ ꯆꯥꯔꯣ, ꯐꯣꯇꯣ ꯀꯥꯞꯄꯤꯕ꯫ ꯁꯦ, ꯁꯦ, ꯁꯦ꯫ Bye bye. Bye bye. ꯏꯁ, ꯏꯁ, ꯏꯁ꯫ ꯐꯣꯇꯣ ꯃꯌꯥꯝ ꯀꯥꯞꯈ꯭ꯔꯦ꯫ ꯑꯁꯤꯗ ꯁꯨꯝ ꯌꯥꯁꯜꯂꯅꯤ꯫ ꯑꯁ, ꯌꯥꯝ ꯅꯨꯡꯁꯤꯌꯦ꯫ ꯆꯥꯕ ꯉꯥꯛꯇ ꯉꯥꯏ ꯂꯩꯔꯝꯃꯦ꯫ ꯑꯁ꯫ ꯑꯝꯇꯪꯒ ꯀꯥꯞꯀꯦꯁꯦ꯫ ꯑꯝꯇꯪꯒ ꯀꯥꯞꯀꯦꯁꯦ꯫ ꯅꯣꯛꯂꯣ꯫ ꯅꯣꯛꯂꯣ꯫ ꯄꯤꯔꯛꯀꯦ, ꯍꯥꯎꯕꯤ꯫ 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 ꯅꯣ, ꯅꯣ꯫ ꯃꯥꯗ ꯄꯤꯔꯣ꯫ ꯃꯌꯥꯝ, ꯃꯆꯥꯁꯦ 11 ꯃꯟꯁꯀ ꯐꯥꯈ꯭ꯔꯦ, ꯌꯥꯝ ꯊꯥꯖꯗꯦ꯫ ꯃꯊꯪ ꯃꯥꯏ ꯕꯔꯊꯗꯦꯅꯤ, ꯆꯍꯤ 1ꯒ ꯐꯥꯖꯗ꯭ꯔꯣꯕꯅꯦ꯫ ꯑꯗꯣ ꯍꯟꯗꯛ ꯗꯤꯁꯦꯝꯕꯔꯗꯅ ꯑꯃꯨꯛ ꯃꯄꯥꯒꯤ ꯕꯔꯊꯗꯦ, ꯖꯅꯋꯥꯔꯤꯗ ꯑꯃꯨꯛ, ꯌꯥꯝ ꯏꯀꯨꯏ ꯀꯨꯏꯅꯗꯅ ꯑꯃꯨꯛ ꯑꯩꯈꯣꯏ ꯃꯆꯥꯒꯤ ꯕꯔꯊꯗꯦ, ꯐꯦꯕ꯭ꯔꯨꯋꯥꯔꯤꯗꯅ ꯑꯃꯨꯛ ꯑꯩꯈꯣꯏ ꯃꯄꯥ ꯑꯩꯈꯣꯏꯅꯤꯒꯤ ꯃꯦꯔꯦꯖ ꯑꯦꯅꯤꯚꯔꯁꯔꯤ ꯂꯩꯔꯦ꯫ ꯑꯗꯨꯒꯤ ꯃꯥꯔꯆꯇꯅ ꯑꯃꯨꯛ ꯑꯩꯒꯤ ꯕꯔꯊꯗꯦ, ꯃꯊꯪ ꯊꯥ ꯈꯨꯗꯤꯡꯒꯤ ꯁꯦꯂꯦꯕ꯭ꯔꯦꯁꯟꯅꯤ ꯃꯥꯔꯆ ꯐꯥꯎ꯫ ꯀꯩ ꯆꯥꯏꯕ? ꯀꯩ ꯆꯥꯏꯕ? ꯆꯥꯕ ꯈꯨꯄꯥꯝꯗꯤ ꯍꯥꯏꯗꯅ ꯀꯥꯟꯅꯗ꯭ꯔꯦ꯫ ꯃꯌꯥꯒꯁꯦꯅ ꯃꯌꯥꯝ ꯍꯧꯔꯕꯅꯦ, ꯃꯥ ꯄꯪꯆꯥꯗ ꯆꯥꯅꯤꯡꯕꯤꯗꯨꯅꯦꯕ꯫ ꯂꯦꯞꯄꯤꯔꯣ? ꯂꯦꯞꯄꯤꯕ? ꯃꯊꯟ ꯂꯦꯞꯄꯤꯕ? ꯑꯁ, ꯀꯩ ꯆꯥꯅꯣꯅꯦ? ꯃꯥꯗꯒ ꯑꯝ ꯇꯧꯗ꯭ꯔ ꯃꯥꯜꯂꯦꯅꯦ꯫ ꯃꯌꯥꯝ, ꯑꯁꯤꯗ ꯂꯩꯔꯦ ꯕꯦꯗꯁꯤꯠ ꯑꯃ꯫ ꯑꯁꯤꯒꯤ ꯕ꯭ꯂꯨꯁꯤꯁꯨ ꯌꯥꯝ ꯐꯖꯕꯅꯦ, ꯋꯥꯏꯠꯅꯒ ꯌꯦꯛꯑꯒꯀꯣ ꯊꯥꯔꯒ ꯌꯥꯝ ꯅꯥꯜꯂꯒ ꯐꯖꯕꯗꯣ ꯑꯣꯏꯗꯣꯏꯅꯦ꯫ ꯑꯁꯤꯅ ꯑꯃꯨꯛ ꯑꯩꯒ ꯆꯞ ꯃꯥꯟꯅꯕ꯫ ꯑꯗꯨꯒ ꯍꯟꯗꯛꯀꯤ ꯄꯤꯂꯣ ꯀꯣꯚꯔꯁꯤꯅ ꯑꯃꯨꯛꯀꯣ ꯑꯅꯤꯃꯛ ꯆꯦꯟ ꯌꯥꯎꯔꯛꯇꯦ꯫ ꯆꯦꯟ ꯌꯥꯎꯔꯛꯇꯕꯁꯦ ꯑꯃꯔꯣꯝꯗꯁꯨ ꯐꯩꯀꯣ, ꯆꯦꯟ ꯍꯥꯏꯁꯤꯗꯤ ꯇꯠꯄ ꯈꯣꯠꯄ ꯂꯥꯛꯏꯗꯅ꯫ ꯕꯣꯔꯣꯏ ꯑꯆꯧꯕꯤ ꯑꯩꯈꯣꯏ ꯗꯣꯟꯆꯥ ꯑꯣꯏꯗꯣꯏ ꯀꯀꯥꯅ ꯀꯟꯅ ꯍꯦꯛꯇꯔꯤ꯫ ꯍꯣꯏ, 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 ꯃꯥꯏ ꯃꯤꯠꯀ ꯊꯥꯅꯅꯤ꯫ ꯃꯥꯏꯗ ꯄꯥꯅꯤꯁꯦ꯫ ꯀꯥꯏ, ꯀꯥꯏ, ꯀꯥꯏ꯫ ꯆꯥ꯫ ꯍꯥꯎꯕꯅꯤ, ꯄ꯭ꯔꯦꯛ ꯄ꯭ꯔꯦꯛ ꯂꯥꯎꯔꯒ꯫ ꯑꯉꯥꯡ ꯃꯥꯏꯗ ꯄꯥꯅꯤꯀꯣ꯫ ꯑꯇꯣꯝꯕ꯫ ꯍꯣꯏ, ꯍꯧꯖꯤꯛꯇ ꯇꯨꯝꯊꯔꯤꯕ, ꯐꯣꯟ ꯂꯥꯛꯄꯗ ꯍꯧꯒꯠ ꯂꯩꯍꯧꯔꯦ ꯍꯥꯏꯕ, ꯋꯥ ꯉꯥꯏ ꯁꯨꯝꯃꯒ꯫ ꯍꯦ, ꯏꯇꯩꯃꯒꯤ ꯑꯃ ꯄꯤꯈꯣ꯫ ꯏꯇꯩꯃ ꯄꯤꯔꯣ꯫ ꯑꯆꯧꯕꯗ ꯄꯤꯔꯣ, ꯏꯇꯩꯃ ꯄꯤꯔꯣ꯫ ꯌꯥꯝ ꯍꯥꯎꯋꯦ꯫ ꯀꯗꯥꯏꯅꯣ? ꯍꯥꯎꯕ꯭ꯔꯣ? ꯃꯥꯅ ꯆꯥꯏꯗꯣ ꯍꯥꯎꯅꯤ, ꯄ꯭ꯔꯦꯛ ꯄ꯭ꯔꯦꯛ ꯂꯥꯎꯅꯤ꯫ ꯕꯣꯔꯣꯏ ꯈꯣꯜꯂꯤ, ꯕꯣꯔꯣꯏ ꯈꯣꯜꯂꯤ꯫ ꯃꯆꯥ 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 ꯌꯥꯝ ꯄꯥꯜꯂꯦ꯫ ꯎꯗ꯭ꯔꯦ ꯅꯨꯡꯁꯥꯁꯤꯗ꯫ ꯀꯥꯏꯅꯣ, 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 ꯀꯥꯏꯅꯣ? ꯁꯤꯔꯣ, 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 ꯁꯤꯔꯣ꯫ ꯈꯔ ꯆꯥꯎꯕ ꯋꯥꯠꯂꯦ ꯁꯤ꯫